ꯑꯔꯣꯏꯕ ꯄꯥꯎ, ꯇꯣꯔꯕꯨꯡ ꯃꯅꯨꯡꯗ ꯅꯣꯡꯃꯩ ꯀꯥꯞꯄꯗ ꯆꯦꯟꯅꯕꯁꯤꯡ ꯐꯥꯗꯕꯒꯤ ꯃꯥꯌꯣꯛꯇ ꯇꯤꯗꯤꯝ ꯂꯝꯕꯤ ꯏꯀꯣꯅꯣꯃꯤꯛ ꯕ꯭ꯂꯣꯀꯦꯠ ꯍꯧꯈ꯭ꯔꯦ꯫ ꯑꯃꯗꯤ ꯅꯣꯔꯋꯦ ꯑꯃꯁꯨꯡ ꯏꯪꯂꯦꯟ ꯐꯤꯐꯥ ꯋꯥꯔꯜ ꯀꯞꯀꯤ ꯀ꯭ꯋꯥꯔꯇꯔ ꯐꯥꯏꯅꯦꯜ ꯆꯪꯈ꯭ꯔꯦ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯊꯥ ꯑꯁꯤꯒꯤ 3ꯒꯤ ꯅꯨꯃꯤꯗꯥꯡ ꯄꯨꯡ 11 ꯈꯔ ꯍꯦꯜꯂꯛꯄꯗ ꯇꯣꯔꯕꯨꯡ ꯃꯅꯤꯡꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯈꯤꯕ ꯊꯧꯗꯣꯛꯇ ꯆꯦꯟꯅꯕꯁꯤꯡ ꯄꯨꯡ 24ꯒꯤ ꯃꯅꯨꯡꯗ ꯐꯥꯒꯗꯕꯅꯤ, ꯂꯣꯏꯅꯅ ꯃꯇꯤꯛ ꯆꯥꯕ ꯁꯦꯀ꯭ꯌꯨꯔꯤꯇꯤ ꯊꯝꯒꯗꯕꯅꯤ ꯍꯥꯏꯅ ꯇꯣꯔꯕꯨꯡ, ꯐꯧꯒꯥꯛꯆꯥꯎ ꯑꯃꯗꯤ ꯀ꯭ꯋꯥꯛꯇꯥꯒꯤ ꯇꯣꯉꯥꯟ ꯇꯣꯉꯥꯟꯕ ꯂꯨꯞ ꯇꯔꯦꯠꯅ ꯇꯛꯁꯤꯟꯈꯤꯕ ꯋꯥꯐꯝ ꯊꯕꯛꯇ ꯑꯣꯟꯊꯣꯛꯇꯕꯒꯤ ꯃꯥꯌꯣꯛꯇ ꯉꯁꯤꯗꯒꯤ ꯇꯤꯗꯤꯝ ꯂꯥꯏꯟ ꯃꯇꯝ ꯀꯛꯇꯅ ꯏꯀꯣꯅꯣꯃꯤꯛ ꯕ꯭ꯂꯣꯀꯦꯠ ꯆꯠꯊꯕ ꯍꯧꯈ꯭ꯔꯦ꯫ ꯇꯣꯔꯕꯨꯡ, ꯐꯧꯒꯥꯛꯆꯥꯎꯗ ꯃꯤꯌꯥꯝ ꯊꯣꯔꯛꯇꯨꯅ ꯆꯨꯔꯥꯆꯥꯟꯄꯨꯔꯗ ꯄꯣꯠ ꯄꯨꯕ ꯒꯥꯔꯤꯁꯤꯡ ꯊꯤꯡꯕ ꯍꯧꯈ꯭ꯔꯦ꯫ ꯇꯣꯔꯕꯨꯡꯒꯤ ꯑꯀꯣꯏꯕꯗ ꯂꯩꯕ ꯈꯨꯟꯖꯥꯁꯤꯡꯅ ꯍꯤꯡꯁꯥꯒꯤ ꯊꯧꯗꯣꯛ ꯀꯌꯥ ꯃꯥꯌꯣꯛꯅꯗꯨꯅ ꯂꯥꯛꯂꯤ꯫ ꯁꯦꯟꯇ꯭ꯔꯦꯜ ꯐꯣꯔꯁ ꯀꯌꯥ ꯂꯩꯔꯕꯁꯨ ꯃꯤꯌꯥꯝꯒꯤ ꯄꯨꯟꯁꯤ ꯇꯪꯗꯨ ꯂꯩꯇꯥꯅ ꯂꯩꯕ ꯐꯪꯍꯟꯗꯕꯁꯤ ꯌꯥꯅꯤꯡꯗꯦ ꯍꯥꯏꯈꯤ꯫ ꯉꯔꯥꯡ ꯅꯨꯡꯊꯤꯜ ꯏꯝꯐꯥꯜ ꯖꯤꯔꯤꯕꯥꯝ ꯄꯔꯤꯡꯒꯤ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯨꯀꯤꯁꯤꯡꯅ ꯈꯨꯟꯗꯥꯕ ꯊꯤꯡꯈꯣꯡꯖꯥꯡ ꯈꯨꯜꯗ ꯃꯁꯛ ꯈꯪꯗꯕꯁꯤꯡꯅ ꯂꯥꯟꯗꯥꯔꯛꯄꯗꯒꯤ ꯃꯤꯑꯣꯏ ꯑꯅꯤ ꯁꯣꯛꯈꯤꯕꯒ ꯂꯣꯏꯅꯅ ꯌꯨꯝ ꯀꯩ ꯀꯌꯥ ꯃꯩ ꯊꯥꯔꯝꯂꯦ ꯍꯥꯏꯔꯤ꯫ ꯊꯧꯗꯣꯛ ꯑꯗꯨꯗ ꯈꯨꯜ ꯉꯥꯛꯂꯤꯕ ꯚꯤꯂꯦꯖ ꯒꯥꯔꯗꯁꯤꯡꯅꯁꯨ ꯍꯟꯗꯨꯅ ꯀꯥꯞꯄꯒ ꯂꯣꯏꯅꯅ ꯅꯥꯀꯟ ꯑꯅꯤꯒꯤ ꯃꯔꯛꯇ ꯑꯋꯥꯏ ꯑꯈꯨꯝ ꯇꯧꯅꯗꯨꯅ ꯅꯣꯡꯃꯩ ꯀꯥꯞꯅꯈꯤ꯫ ꯅꯣꯡꯃꯩ ꯀꯥꯞꯅꯕ ꯑꯗꯨꯗ ꯅꯨꯄꯤ ꯑꯃꯒ ꯆꯍꯤ ꯅꯧꯔꯤꯕꯤ ꯅꯨꯄꯤ ꯃꯆꯥ ꯑꯃꯒ ꯂꯣꯏꯅꯅ ꯅꯣꯡꯃꯩꯅ ꯄꯥꯟꯗꯨꯅ ꯁꯣꯛꯈ꯭ꯔꯦ꯫ ꯁꯣꯛꯂꯕꯁꯤꯡ ꯑꯗꯨꯗꯤ ꯅꯦꯡꯂꯩꯆꯣꯡ ꯀꯤꯞꯒꯟ, ꯆꯍꯤ 56, ꯑꯃꯗꯤ ꯆꯥꯏ ꯅꯤꯄꯟꯈꯠ, ꯆꯍꯤ 8 ꯈꯛꯇ ꯉꯥꯏꯔꯤꯕ ꯅꯨꯄꯤ ꯃꯆꯥ ꯑꯅꯤ꯫ ꯑꯃꯔꯣꯝꯗ ꯁꯣꯛꯂꯕ ꯃꯤꯑꯣꯏ ꯑꯅꯤ ꯑꯗꯨ ꯑꯍꯥꯟꯕ ꯂꯥꯌꯦꯡ ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡꯅ ꯄꯤꯔꯕ ꯃꯇꯨꯡ, ꯃꯈꯥ ꯇꯥꯅ ꯂꯥꯌꯦꯡꯅꯕ ꯅꯨꯃꯤꯗꯥꯡ ꯑꯊꯦꯡꯕꯗ ꯔꯤꯝꯁ ꯍꯣꯁꯄꯤꯇꯥꯜꯗ ꯄꯨꯔꯛꯈ꯭ꯔꯦ ꯍꯥꯏꯔꯤ꯫ JDUꯒꯤ MLA ꯃꯉꯥ ꯗꯤꯁꯀ꯭ꯋꯥꯂꯤꯐꯥꯏ ꯇꯧꯕꯒ ꯃꯔꯤ ꯂꯩꯅꯅ ꯁ꯭ꯄꯤꯀꯔꯒꯤ ꯇ꯭ꯔꯥꯏꯕ꯭ꯌꯨꯅꯦꯜꯗ ꯔꯤꯖꯔꯚ ꯇꯧꯗꯨꯅ ꯊꯝꯂꯤꯕ ꯖꯖꯃꯦꯟꯒꯤ ꯃꯇꯥꯡꯗ ꯍꯧꯖꯤꯛ ꯐꯥꯎꯕꯒꯤ ꯑꯣꯏꯅꯗꯤ ꯍꯥꯏꯕ ꯌꯥꯕ ꯌꯥꯗꯕ ꯀꯌꯥ ꯂꯩꯕꯅ ꯀꯃꯦꯟ ꯄꯤꯅꯤꯡꯗꯦ꯫ ꯃꯇꯝ ꯃꯇꯝꯒꯤ ꯃꯇꯨꯡ ꯏꯟꯅ ꯇꯧꯐꯝ ꯊꯣꯛꯄꯁꯤꯡꯗꯤ ꯑꯗꯨꯃꯛ ꯇꯧꯒꯅꯤ ꯍꯥꯏꯅ ꯁ꯭ꯄꯤꯀꯔ Th ꯁꯇ꯭ꯌꯕ꯭ꯔꯇꯅ ꯐꯣꯡꯗꯣꯛꯈ꯭ꯔꯦ꯫ ꯋꯥꯐꯝ ꯑꯁꯤ ꯁꯤꯡꯖꯃꯩ ꯌꯨꯝꯅꯥꯝ ꯂꯩꯀꯥꯏꯗ ꯂꯩꯕ ꯏꯃꯥ ꯌꯨꯝꯖꯥꯎ ꯂꯥꯏꯔꯦꯝꯕꯤꯒꯤ ꯅꯧꯅ ꯁꯥꯕ ꯃꯥꯏꯕꯤ ꯁꯪꯂꯦꯟ ꯑꯃ ꯁꯪꯒꯥꯕꯒꯤ ꯊꯧꯔꯝꯗ ꯍꯥꯏꯈꯤꯕꯅꯤ꯫ ꯉꯁꯤ ꯁꯪꯒꯥꯈꯤꯕ ꯑꯗꯨꯒ ꯃꯔꯤ ꯂꯩꯅꯅ ꯁ꯭ꯄꯤꯀꯔ Th ꯁꯇ꯭ꯌꯕ꯭ꯔꯇꯅ ꯏꯃꯥ ꯌꯨꯝꯖꯥꯎ ꯂꯥꯏꯔꯦꯝꯕꯤꯒꯤ ꯃꯥꯏꯕꯤ ꯁꯪꯂꯦꯟ ꯑꯃ ꯏꯃꯥ ꯏꯕꯦꯜꯁꯤꯡꯅ ꯀꯠꯄꯤꯅꯕ ꯍꯥꯏꯖꯕꯗꯒꯤ ꯃꯁꯥꯒꯤ ꯑꯔꯩꯕ ꯁꯦꯜ ꯄꯨꯊꯣꯛꯇꯨꯅ ꯁꯪꯂꯦꯟ ꯑꯁꯤ ꯁꯥꯕꯅꯤ꯫ ꯃꯈꯥ ꯇꯥꯅꯁꯨ ꯃꯤꯌꯥꯝꯒꯤ ꯑꯄꯥꯝꯕꯒꯤ ꯃꯇꯨꯡ ꯏꯟꯅ ꯃꯍꯥꯛꯀꯤ ꯃꯥꯏꯀꯩꯗꯒꯤ ꯑꯉꯝꯕ ꯃꯇꯦꯡ ꯄꯥꯡꯈꯤꯒꯅꯤ꯫ ꯄꯥꯎꯃꯤꯁꯤꯡꯅ ꯍꯪꯕ ꯋꯥꯍꯪ ꯑꯃꯗ BJPꯗ ꯌꯥꯎꯈ꯭ꯔꯕ JDUꯒꯤ MLA ꯃꯉꯥꯒꯤ ꯖꯖꯃꯦꯟ ꯔꯤꯖꯔꯚ ꯇꯧꯗꯨꯅ ꯂꯩꯔꯦ꯫ ꯍꯧꯖꯤꯛ ꯐꯥꯎꯕꯒꯤ ꯑꯣꯏꯅꯗꯤ ꯃꯈꯣꯏꯒꯤ ꯃꯊꯛꯇ ꯀꯔꯤ ꯇꯧꯕ ꯌꯥꯏ ꯍꯥꯏꯕꯒꯤ ꯃꯇꯥꯡꯗ ꯍꯥꯏꯕ ꯌꯥꯕ ꯌꯥꯗꯕ ꯋꯥꯐꯝꯁꯤꯡ ꯂꯩꯕꯅ ꯀꯔꯤꯁꯨ ꯍꯥꯏꯅꯤꯡꯉꯥꯏ ꯂꯩꯇꯦ꯫ ꯑꯗꯨꯕꯨ ꯃꯇꯝ ꯃꯇꯝꯒꯤ ꯃꯇꯨꯡ ꯏꯟꯅꯗꯤ ꯇꯧꯐꯝ ꯊꯣꯛꯄ ꯊꯕꯛꯁꯤꯡ ꯑꯗꯨꯃꯛ ꯄꯥꯡꯊꯣꯛꯀꯅꯤ ꯍꯥꯏꯈꯤ꯫ ꯌꯨꯝꯅꯥꯝ ꯂꯩꯀꯥꯏꯒꯤ ꯏꯃꯥ ꯏꯕꯦꯝꯃ ꯂꯥꯏꯔꯦꯝꯕꯤꯒꯤ ꯃꯁꯥꯏꯀꯣꯟꯗ ꯏꯃꯥ ꯃꯥꯏꯕꯤꯁꯤꯡꯒꯤ ꯑꯣꯏꯕ ꯁꯪꯂꯦꯟ ꯑꯃ ꯁꯥꯅꯤꯡꯉꯤ ꯍꯥꯏꯗꯅ ꯇꯥꯛꯄꯤꯔꯛꯄꯗꯒꯤ ꯑꯩꯈꯣꯏꯁꯤ ꯀꯨꯏꯗ꯭ꯔꯤ ꯍꯧꯖꯕ, ꯑꯗꯣ ꯑꯊꯨꯕ ꯃꯇꯝꯗ ꯂꯣꯏꯁꯤꯜꯂꯒ ꯃꯌꯥꯝꯒꯤ ꯃꯐꯝꯗ ꯈꯨꯠꯁꯤꯟꯅꯅꯕ ꯄꯤꯖꯕꯅꯤ꯫ ꯑꯗꯣ ꯉꯁꯤꯗꯒꯤꯗꯤ ꯃꯐꯝꯁꯦ ꯏꯃꯥ ꯃꯥꯏꯕꯤꯁꯤꯡꯒꯤ ꯑꯣꯏꯈ꯭ꯔꯒꯅꯤ꯫ ꯑꯗꯨꯗ ꯑꯍꯥꯟꯕ ꯅꯨꯃꯤꯠꯀꯤ ꯑꯩꯈꯣꯏ ꯆꯪꯕ ꯍꯥꯏꯇꯥꯔꯦ, ꯌꯨꯝ ꯆꯪꯕ ꯍꯥꯏꯒꯗ꯭ꯔꯥ, ꯑꯗꯨ ꯇꯧꯖꯕꯅꯤ꯫ ꯂꯣꯏꯔꯦ, ꯍꯧꯖꯤꯛ ꯀꯩꯁꯨ ꯑꯇꯣꯞꯄ ꯃꯈꯥ ꯇꯥꯕ ꯂꯩꯇꯦ꯫ ꯁꯤ ꯈꯨꯗꯣꯡꯆꯥꯕ ꯂꯧꯔꯒ ꯑꯩꯅ ꯍꯪꯖꯅꯤꯡꯕ ꯋꯥꯐꯝꯁꯦ, ꯑꯩꯈꯣꯏꯒꯤ JDUꯒꯤ MLA ꯃꯉꯥ BJPꯗ ꯗꯤꯐꯦꯛꯁꯟ ꯑꯣꯏꯅ ꯆꯪꯈꯤꯕꯒꯤ ꯁ꯭ꯄꯤꯀꯔꯒꯤ ꯇ꯭ꯔꯤꯕ꯭ꯌꯨꯅꯦꯜꯅ ꯐꯥꯏꯅꯦꯜ ꯖꯖꯃꯦꯟ ꯔꯤꯖꯔꯚ ꯇꯧꯈꯤꯕꯗꯣ ꯍꯧꯖꯤꯛ ꯀꯔꯤ ꯁ꯭ꯇꯦꯖꯇ ꯂꯩꯔꯤ ꯊꯝꯕꯤꯕ ꯌꯥꯕ꯭ꯔꯥ? ꯔꯤꯖꯔꯚ ꯇꯧꯕꯒꯤꯗꯤ ꯇꯧꯈ꯭ꯔꯦ꯫ ꯑꯗꯣ ꯑꯗꯨꯒꯤ ꯃꯔꯝ ꯀꯔꯤꯒꯤꯅꯣ ꯍꯪꯉꯒꯗꯤ ꯌꯥꯝ ꯂꯨꯏ꯫ ꯃꯗꯨꯒꯤꯗꯤ ꯄꯥꯎꯈꯨꯝ ꯂꯩꯇꯦ꯫ ꯈꯨꯗꯣꯡꯆꯥꯕ ꯆꯥꯗꯕꯒꯤ ꯇꯥꯟꯖꯥ ꯌꯦꯡꯉꯒ ꯑꯗꯨꯝ ꯇꯧꯔꯛꯀꯅꯤ꯫ ꯇꯣꯉꯥꯟ ꯇꯣꯉꯥꯟꯕ ꯄꯣꯠ ꯄꯨꯕ ꯒꯥꯔꯤ 593 ꯉꯁꯤ ꯑꯌꯨꯛꯇꯒꯤ ꯁꯦꯀ꯭ꯌꯨꯔꯤꯇꯤ ꯀꯟꯚꯣꯏꯒ ꯂꯣꯏꯅꯅ ꯖꯤꯔꯤꯕꯥꯝ ꯊꯥꯗꯣꯛꯈ꯭ꯔꯦ꯫ ꯒꯥꯔꯤꯁꯤꯡ ꯑꯗꯨ ꯀꯟꯚꯣꯏ ꯑꯍꯨꯝ ꯊꯣꯛꯅ ꯈꯥꯏꯗꯣꯛꯂꯒ ꯖꯤꯔꯤꯕꯥꯝ ꯊꯥꯗꯣꯛꯈꯤꯕꯅꯤ꯫ ꯒꯥꯔꯤꯁꯤꯡ ꯑꯁꯤꯒꯤ ꯃꯅꯨꯡꯗ ꯇꯣꯉꯥꯟ ꯇꯣꯉꯥꯟꯕ ꯊꯥꯎ ꯄꯨꯕ ꯒꯥꯔꯤ 143, ꯄꯣꯠ ꯄꯨꯕ ꯒꯥꯔꯤ 450ꯅꯤ꯫ ꯍꯧꯖꯤꯛ ꯍꯧꯖꯤꯛ ꯖꯤꯔꯤꯕꯥꯝꯗ ꯇꯣꯉꯥꯟ ꯇꯣꯉꯥꯟꯕ ꯄꯣꯠ ꯄꯨꯕ ꯒꯥꯔꯤ 122 ꯄꯟꯗꯨꯅ ꯂꯩꯔꯤ ꯍꯥꯏꯔꯤ꯫ ꯅꯣꯔꯊ ꯑꯃꯦꯔꯤꯀꯥꯟ ꯃꯅꯤꯄꯨꯔ ꯑꯦꯁꯣꯁꯤꯌꯦꯁꯟꯒꯤ 35ꯔꯛꯁꯨꯕ ꯀꯟꯚꯦꯟꯁꯟ ꯑꯃ ꯅ꯭ꯌꯨ ꯖꯔꯁꯤꯗ ꯄꯥꯡꯊꯣꯛꯈ꯭ꯔꯦ꯫ ꯑꯦꯁꯣꯁꯤꯌꯦꯁꯟ ꯑꯁꯤꯅ ꯁꯤꯟꯗꯨꯅ ꯄꯥꯡꯊꯣꯛꯈꯤꯕ ꯊꯧꯔꯝ ꯑꯗꯨꯗ ꯗꯣꯛꯇꯔ ꯆꯧꯙꯨꯔꯤꯃꯌꯨꯝ ꯅꯕꯀꯥꯟꯇ ꯁꯔꯃ, ꯁꯣꯕꯤꯇꯥ ꯂꯥꯏꯁ꯭ꯔꯝ ꯑꯃꯗꯤ ꯕꯣꯔꯗ ꯑꯣꯐ ꯇ꯭ꯔꯁꯇꯤ ꯗꯣꯛꯇꯔ ꯂꯂꯤꯠ ꯄꯨꯈ꯭ꯔꯝꯕꯝꯅ ꯊꯧꯔꯝ ꯃꯄꯨꯁꯤꯡ ꯑꯣꯏꯈꯤ꯫ ꯀꯟꯚꯦꯟꯁꯟ ꯑꯗꯨꯗ USAꯗ ꯂꯩꯕ ꯃꯩꯇꯩ ꯃꯆꯥꯁꯤꯡ ꯑꯃꯗꯤ ꯏꯟꯗꯤꯌꯥꯗꯒꯤ ꯃꯤꯑꯣꯏ 250 ꯔꯣꯝꯅ ꯁꯔꯨꯛ ꯌꯥꯈꯤ꯫ ꯊꯧꯔꯝꯒ ꯃꯔꯤ ꯂꯩꯅꯅ USA ꯑꯃꯗꯤ ꯏꯟꯗꯤꯌꯥꯒꯤ ꯅꯦꯁꯅꯦꯜ ꯑꯦꯟꯊꯦꯝꯁꯨ ꯁꯛꯈꯤ꯫ ꯄꯟꯕ ꯌꯥꯕꯗꯤ, ꯅꯣꯔꯊ ꯑꯃꯦꯔꯤꯀꯥꯟ ꯃꯅꯤꯄꯨꯔ ꯑꯦꯁꯣꯁꯤꯌꯦꯁꯟ ꯅꯣꯔꯊ ꯑꯃꯦꯔꯤꯀꯥꯗ ꯂꯩꯕ ꯃꯅꯤꯄꯨꯔꯒꯤ ꯃꯤꯑꯣꯏꯁꯤꯡꯅ ꯁꯦꯝꯕ ꯅꯟ ꯄ꯭ꯔꯣꯐꯤꯇꯦꯕꯜ ꯑꯣꯔꯒꯅꯥꯏꯖꯦꯁꯟ ꯑꯃꯅꯤ꯫ ꯃꯁꯤ ꯁꯦꯝꯕꯒꯤ ꯃꯔꯨꯑꯣꯏꯕ ꯄꯥꯟꯗꯝꯗꯤ USA ꯑꯃꯗꯤ ꯀꯅꯥꯗꯥꯗ ꯂꯩꯔꯤꯕ ꯃꯩꯇꯩꯁꯤꯡ ꯑꯁꯤꯅ ꯀꯜꯆꯔꯦꯜ, ꯑꯦꯖꯨꯀꯦꯁꯟ ꯑꯃꯗꯤ ꯍꯦꯔꯤꯇꯦꯖ ꯉꯥꯛꯅ ꯆꯠꯅꯅꯕ ꯁꯦꯝꯕ ꯑꯦꯁꯣꯁꯤꯌꯦꯁꯟꯅꯤ꯫ ꯊꯧꯔꯝꯒ ꯃꯔꯤ ꯂꯩꯅꯅ ꯗꯣꯛꯇꯔ CH ꯅꯕꯀꯥꯟꯇꯅ ꯑꯦꯁꯣꯁꯤꯌꯦꯁꯟ ꯑꯁꯤꯒꯤ ꯂꯩꯈꯤꯗ꯭ꯔꯕ ꯃꯦꯝꯕꯔꯁꯤꯡ ꯑꯗꯨꯅ ꯇꯧꯔꯝꯕ ꯊꯕꯛꯁꯤꯡꯒꯤ ꯃꯇꯥꯡꯗ ꯋꯥ ꯉꯥꯡꯈꯤ꯫ ꯑꯦꯁꯣꯁꯤꯌꯦꯁꯟꯒꯤ ꯄ꯭ꯔꯁꯤꯗꯦꯟꯠ ꯗꯣꯛꯇꯔ ꯊꯣꯏꯍꯦꯟꯅ ꯑꯦꯁꯣꯁꯤꯌꯦꯁꯟ ꯑꯁꯤꯒꯤ ꯃꯇꯥꯡꯗ ꯃꯔꯤꯛ ꯆꯨꯝꯕ ꯋꯥꯐꯝꯁꯤꯡ ꯊꯝꯈꯤ ꯑꯃꯗꯤ ꯄꯤꯌꯥꯟꯗ ꯁꯧꯕꯝꯅ ꯑꯦꯁꯣꯁꯤꯌꯦꯁꯟꯒꯤ ꯁꯦꯜ ꯊꯨꯝꯒꯤ ꯃꯇꯥꯡꯗ ꯔꯤꯄꯣꯔꯠ ꯊꯝꯈꯤ꯫ ꯇꯨꯡꯗ ꯑꯦꯁꯦ ꯀꯝꯄꯤꯇꯤꯁꯟ, ꯄꯦꯟꯇꯤꯡ ꯀꯝꯄꯤꯇꯤꯁꯟꯒꯤ ꯃꯅꯥ ꯃꯊꯨꯝ ꯌꯦꯟꯊꯣꯛꯄ ꯑꯃꯗꯤ USAꯗ ꯀꯔꯝꯅ ꯑꯦꯀꯥꯗꯃꯤꯛ ꯂꯥꯏꯟꯗ ꯆꯪꯒꯗꯒꯦ ꯍꯥꯏꯕꯒꯤ ꯃꯇꯥꯡꯗꯁꯨ ꯃꯤꯌꯥꯝꯗ ꯄꯥꯎꯗꯝꯈꯤ꯫ ꯃꯈꯥ ꯇꯥꯅ ꯏꯚꯤꯅꯤꯡ ꯁꯦꯁꯟꯗ ꯑꯦꯟꯇꯔꯇꯦꯟꯃꯦꯟꯠ ꯄ꯭ꯔꯣꯒ꯭ꯔꯥꯝ ꯀꯌꯥꯁꯨ ꯄꯥꯡꯊꯣꯛꯈꯤ꯫ ꯐꯤꯐꯥ ꯋꯥꯔꯜ ꯀꯞ ꯃꯉꯥꯔꯛ ꯆꯦꯝꯄꯤꯌꯟ ꯑꯣꯏꯔꯤꯕ ꯕ꯭ꯔꯥꯖꯤꯜꯕꯨ ꯋꯥꯔꯜ ꯀꯞ ꯑꯃꯨꯛ ꯐꯥꯎꯕ ꯐꯥꯏꯅꯦꯜ ꯆꯪꯕ ꯉꯝꯗ꯭ꯔꯤꯕ ꯅꯣꯔꯋꯦꯅ ꯑꯃꯗꯤ ꯋꯥꯔꯜ ꯀꯞ ꯑꯃꯨꯛꯇꯪ ꯆꯦꯝꯄꯤꯌꯟ ꯑꯣꯏꯔꯤꯕ ꯏꯪꯂꯦꯟꯅ ꯃꯦꯛꯁꯤꯀꯣꯕꯨ ꯃꯥꯏꯊꯤꯕ ꯄꯤꯗꯨꯅ ꯐꯤꯐꯥ ꯋꯥꯔꯜ ꯀꯞꯀꯤ ꯀ꯭ꯋꯥꯔꯇꯔ ꯐꯥꯏꯅꯦꯜ ꯆꯪꯈ꯭ꯔꯦ꯫ ꯃꯥꯂꯦꯝꯒꯤ ꯂꯩꯕꯥꯛ ꯑꯍꯨꯝ, USA, Mexico ꯑꯃꯗꯤ ꯀꯅꯥꯗꯥꯅ ꯌꯨꯝꯕꯨ ꯑꯣꯏꯗꯨꯅ ꯃꯃꯥꯡ ꯊꯥꯒꯤ ꯇꯥꯡ 11ꯗꯒꯤ ꯂꯩꯕꯥꯛ 48ꯅ ꯒ꯭ꯔꯨꯞ 12 ꯊꯣꯛꯅ ꯈꯥꯏꯗꯣꯛꯇꯨꯅ ꯁ꯭ꯇꯦꯗꯤꯌꯝ 11ꯗ ꯆꯠꯊꯔꯤꯕ ꯐꯤꯐꯥ ꯋꯥꯔꯜ ꯀꯞꯀꯤ ꯉꯁꯤ ꯑꯌꯨꯛ ꯄꯨꯡ 1:30ꯗ ꯃꯥꯏꯊꯤꯕ ꯄꯤꯗꯨꯅ ꯀ꯭ꯋꯥꯔꯇꯔ ꯐꯥꯏꯅꯦꯜ ꯆꯪꯈ꯭ꯔꯦ꯫ ꯏꯪꯂꯦꯟꯒꯤ ꯒꯣꯜ ꯑꯍꯨꯝ ꯑꯗꯨ ꯖꯨꯗ ꯕꯦꯂꯤꯡꯘꯝꯅ ꯃꯦꯆꯀꯤ 36ꯁꯨꯕ ꯑꯃꯗꯤ 38ꯁꯨꯕ ꯃꯤꯅꯤꯠꯇ ꯒꯣꯜ ꯑꯅꯤ ꯆꯟꯈꯤ꯫ ꯑꯇꯣꯞꯄ ꯒꯣꯜ ꯑꯗꯨꯅ ꯍꯦꯔꯤ ꯀꯦꯟꯅ ꯃꯦꯆꯀꯤ 60ꯁꯨꯕ ꯃꯤꯅꯤꯠꯇ ꯄꯦꯅꯥꯜꯇꯤꯗ ꯆꯟꯈꯤꯕꯅꯤ꯫ ꯉꯁꯤ ꯅꯣꯡꯌꯥꯏ ꯃꯇꯨꯡ ꯄꯨꯡ 12:30 ꯇꯥꯕꯗ ꯔꯥꯎꯟ ꯑꯣꯐ 16ꯒꯤ ꯃꯉꯥꯁꯨꯕ ꯃꯦꯆ ꯑꯣꯏꯅ ꯗꯥꯂꯥꯁ ꯁ꯭ꯇꯦꯗꯤꯌꯝ ꯑꯥꯔꯂꯤꯡꯇꯟꯗ ꯄꯣꯔꯇꯨꯒꯜ ꯑꯃꯗꯤ ꯋꯥꯔꯜ ꯀꯞ ꯑꯃꯨꯛꯇꯪ ꯆꯦꯝꯄꯤꯌꯟ ꯑꯣꯏꯔꯤꯕ ꯏꯪꯂꯦꯟꯒ ꯁꯥꯟꯅꯒꯅꯤ꯫ ꯍꯌꯦꯡ ꯑꯌꯨꯛ ꯄꯨꯡ 5:30 ꯇꯥꯕꯗ ꯁꯤꯇꯜ ꯁ꯭ꯇꯦꯗꯤꯌꯝꯗ ꯔꯥꯎꯟ ꯑꯣꯐ 16ꯒꯤ ꯇꯔꯨꯛꯁꯨꯕ ꯃꯦꯆ ꯑꯣꯏꯅ USA ꯑꯃꯗꯤ ꯕꯦꯜꯖꯤꯌꯝꯒ ꯑꯃꯗꯤ ꯑꯌꯨꯛ ꯄꯨꯡ 9:30 ꯇꯥꯕꯗ ꯔꯥꯎꯟ ꯑꯣꯐ 16ꯒꯤ ꯇꯔꯦꯠꯁꯨꯕ ꯃꯦꯆ ꯑꯣꯏꯅ ꯍꯧꯈꯤꯕ ꯋꯥꯔꯜ ꯀꯞꯇ ꯑꯍꯨꯝꯂꯛ ꯁꯨꯕ ꯆꯦꯝꯄꯤꯌꯟ ꯑꯣꯏꯔꯤꯕ ꯑꯥꯔꯖꯦꯟꯇꯤꯅꯥ ꯑꯃꯗꯤ ꯏꯖꯤꯞꯀ ꯁꯥꯟꯅꯒꯅꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯂꯩꯔꯦꯟ ꯖ꯭ꯋꯦꯂꯔꯁꯅ ꯄꯨꯊꯣꯛꯆꯔꯤ ꯃꯦꯒꯥ ꯃꯣꯟꯁꯨꯟ ꯁꯦꯜꯁ꯫ ꯑꯗꯣꯝꯒꯤ ꯏꯃꯨꯡ ꯃꯅꯨꯡꯒꯤ ꯑꯍꯣꯡꯕ ꯃꯃꯜꯗ ꯁꯅꯥ ꯂꯦꯞꯄ ꯉꯝꯅꯕ ꯃꯦꯁꯤꯟꯅ ꯁꯥꯕ ꯁꯅꯥ ꯈꯨꯗꯤꯡꯃꯛꯇ ꯁꯨꯞꯅꯇꯒꯤ 1% ꯃꯦꯀꯤꯡ ꯆꯥꯔꯖ ꯈꯛꯇꯗ ꯂꯧꯕꯤꯕ ꯌꯥꯔꯒꯅꯤ꯫ ꯃꯐꯝꯅ ꯁꯦꯒꯥ ꯔꯣꯗ, ꯊꯧꯗꯥ ꯕꯥꯕꯣꯛ ꯂꯩꯀꯥꯏ, ꯏꯝꯐꯥꯜ ꯋꯦꯁ꯭ꯠ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ꯫ 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯀꯨꯝꯕꯤ ꯀꯦꯟꯗ꯭ꯔ ꯌꯨꯠ ꯐ꯭ꯔꯟꯠꯅ ꯁꯤꯟꯗꯨꯅ ꯉꯁꯤ ꯅꯣꯡꯃꯒꯤ ꯑꯣꯏꯕ ꯌꯨꯠ ꯀꯟꯚꯦꯟꯁꯟ ꯑꯃ ꯏꯕꯨꯙꯧ ꯁꯟꯗꯣꯡ ꯈꯣꯡꯕꯨ ꯃꯉꯥ ꯍꯔꯥꯎꯕꯨꯡ ꯀꯨꯝꯕꯤꯗ ꯄꯥꯡꯊꯣꯛꯈ꯭ꯔꯦ꯫ ꯁꯣꯁꯤꯌꯦꯜ ꯑꯦꯛꯇꯤꯚꯤꯁ ꯃꯣꯏꯔꯥꯡꯊꯦꯝ ꯃꯦꯘꯆꯟꯗ꯭ꯔꯒꯤ ꯂꯨꯆꯤꯡ ꯃꯈꯥꯗ ꯌꯨꯠ ꯐꯣꯔ ꯆꯦꯟꯖ ꯍꯥꯏꯕ ꯍꯤꯔꯝꯗ ꯄꯥꯡꯊꯣꯛꯈꯤꯕ ꯌꯨꯠ ꯀꯟꯚꯦꯟꯁꯟ ꯑꯗꯨꯗ ꯅꯨꯡꯒꯤ ꯋꯥꯔꯣꯜ ꯄꯤꯔꯗꯨꯅ ꯃꯣꯏꯔꯥꯡꯊꯦꯝ ꯃꯦꯘꯆꯟꯗ꯭ꯔꯅ ꯂꯝꯗꯝ ꯑꯁꯤꯗ ꯇꯪꯗꯨ ꯂꯩꯇꯥꯗꯕ ꯐꯤꯕꯝ ꯑꯃꯗ ꯂꯩꯔꯤꯕ ꯃꯇꯝ ꯑꯁꯤꯗ ꯌꯨꯠꯁꯤꯡꯅ ꯀꯔꯤ ꯊꯧꯗꯥꯡ ꯂꯧꯒꯗꯒꯦ, ꯌꯨꯠ ꯑꯩꯈꯣꯏꯅ ꯀꯔꯤ ꯇꯧꯒꯅꯤ, ꯑꯩꯈꯣꯏꯒꯤ ꯂꯩꯉꯥꯛꯇ ꯀꯔꯤ ꯍꯥꯏꯒꯗꯒꯦ ꯍꯥꯏꯕꯅꯆꯤꯡꯕꯒꯤ ꯃꯇꯥꯡꯗ ꯈꯟꯅꯅꯕꯒꯤ ꯃꯇꯥꯡꯗ ꯀꯟꯚꯦꯟꯁꯟ ꯑꯁꯤ ꯄꯥꯡꯊꯣꯛꯄꯅꯤ ꯍꯥꯏꯈꯤ꯫ ꯌꯨꯠ ꯀꯟꯚꯦꯟꯁꯟ ꯑꯗꯨꯗ ꯔꯤꯁꯣꯔꯁ ꯄꯔꯁꯟ ꯑꯣꯏꯅ YL ꯀꯥꯇꯤꯒꯤ ꯏꯗꯤꯇꯔ ꯍꯦꯃꯟꯇ ꯅꯤꯉꯣꯝꯕꯝ ꯑꯃꯗꯤ ꯁꯣꯁꯤꯌꯦꯜ ꯁꯥꯏꯟꯇꯤꯁ ꯗꯣꯛꯇꯔ ꯙꯅꯕꯤꯔ ꯂꯥꯏꯁ꯭ꯔꯝꯅ ꯌꯨꯠꯁꯤꯡꯅ ꯃꯇꯝ ꯉꯥꯛꯅ ꯃꯇꯝꯒꯤ ꯃꯃꯜ ꯈꯪꯅ ꯆꯠꯄ ꯍꯥꯏꯕꯁꯤ ꯌꯥꯝꯅ ꯃꯔꯨ ꯑꯣꯏ꯫ ꯌꯨꯠꯁꯤꯡ ꯄꯣꯂꯤꯇꯤꯛꯁꯇ ꯁꯔꯨꯛ ꯌꯥꯕꯒꯤ ꯆꯥꯡ ꯋꯥꯠꯄꯅ ꯃꯅꯤꯄꯨꯔ ꯑꯁꯤ ꯑꯁꯨꯝ ꯑꯁꯨꯝ ꯂꯩꯈꯥ ꯇꯥꯔꯛꯂꯤ ꯍꯥꯏꯔꯗꯨꯅ ꯈꯨꯟꯅꯥꯏ ꯑꯃ ꯑꯑꯣꯟꯕ ꯄꯨꯔꯛꯅꯕ ꯍꯣꯠꯅꯕꯗ ꯌꯨꯠꯁꯤꯡꯅ ꯀꯔꯤ ꯀꯔꯤ ꯊꯧꯗꯥꯡ ꯂꯧꯒꯗꯒꯦ ꯍꯥꯏꯕꯒꯤ ꯃꯇꯥꯡꯗ ꯁꯟꯗꯣꯛꯅ ꯋꯥ ꯉꯥꯡꯈꯤ꯫ ꯂꯥꯏꯔꯤꯛꯇꯤ ꯌꯥꯝ ꯍꯩꯇ꯭ꯔꯁꯨ ꯌꯥꯏ, MA, BA ꯅꯠꯇ꯭ꯔꯁꯨ ꯌꯥꯏ, ꯋꯥ ꯉꯥꯡꯕꯗꯤ ꯌꯥꯝ ꯍꯩꯇꯥꯔꯦ꯫ ꯏꯪꯂꯤꯁ ꯐꯖꯅ, ꯃꯦꯇ꯭ꯔꯤꯛ ꯄꯥꯁ ꯇꯧꯗꯕ ꯏꯪꯂꯤꯁ ꯍꯤꯟꯗꯤ ꯐꯖꯅ ꯉꯥꯡꯕ ꯂꯩ ꯀꯩꯅꯣ꯫ ꯊꯥꯏꯅ ꯃꯃꯤꯡꯗꯤ ꯄꯟꯖꯔꯔꯣꯏ, ꯀ꯭ꯂꯥꯁ ꯌꯥꯝ ꯌꯥꯎꯗ ꯌꯥꯎꯗꯕ, ꯂꯤꯗꯔ ꯑꯣꯏꯕ ꯑꯐꯕ ꯑꯃ ꯌꯥꯎꯈ꯭ꯔꯦ ꯀꯩꯅꯣ꯫ ꯂꯥꯏꯔꯤꯛ ꯐꯥꯅ ꯉꯝꯗꯕ꯫ ꯂꯥꯏꯔꯤꯛꯇꯤ ꯅꯠꯇꯦ, ꯃꯥꯒꯤ ꯃꯅꯨꯡꯗ ꯌꯥꯎꯔꯤꯁꯤ ꯉꯥꯡꯕ ꯁꯛꯄ ꯐꯖꯅ ꯍꯩꯕ, ꯅꯝꯕꯔ 1꯫ ꯑꯅꯤꯁꯨꯕꯗ ꯂꯥꯏꯁꯨ ꯈꯪꯕ꯫ ꯂꯥꯏꯁꯨ ꯈꯪꯉꯗꯤ ꯂꯥꯏꯔꯤꯛ ꯌꯥꯝ ꯍꯩꯇ꯭ꯔꯁꯨ ꯌꯥꯏꯀꯣ꯫ ꯑꯗꯨꯒ ꯄꯨꯔꯥ ꯍꯩꯇ ꯍꯩꯇ꯭ꯔꯕ ꯂꯥꯏꯁꯨꯗꯤ ꯌꯥꯝ ꯈꯪꯕ, ꯑꯗꯨꯕꯨ ꯀꯥꯏꯗꯦ꯫ ꯖꯄꯅꯤꯁ ꯃꯤ ꯃꯌꯥꯝ ꯄ꯭ꯔꯥꯏꯝ ꯃꯤꯅꯤꯁꯇꯔ ꯂꯥꯛꯄꯁꯤꯗ ꯌꯨꯔꯣꯞꯀꯤ ꯋꯥꯔꯤ ꯁꯥꯟꯅꯕꯗ ꯃꯣꯏ ꯏꯪꯂꯤꯁ ꯑꯝꯇ ꯉꯥꯡꯗꯦ꯫ ꯆꯥꯏꯅꯥꯒꯤꯁꯨ ꯑꯝꯇ ꯉꯥꯡꯗꯦ ꯀꯩꯅꯣ, ꯃꯤ ꯄꯨꯔꯛ ꯄꯨꯔꯛ ꯂꯥꯛꯏꯗꯨꯗꯤ꯫ ꯃꯤ ꯄꯨꯔꯛ ꯂꯥꯛꯑꯦꯅ ꯃꯣꯏ ꯊꯧꯋꯥ ꯁꯥꯗꯕꯒꯤ ꯅꯠꯇꯦ, ꯃꯣꯏꯗꯅ ꯍꯦꯟꯅ ꯂꯨꯅ ꯇꯧꯔꯤꯗꯨ ꯎꯔꯕꯣ? ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯇꯣꯔꯕꯨꯡ ꯃꯅꯤꯡꯗ ꯅꯣꯡꯃꯩ ꯀꯥꯞꯄꯗ ꯆꯦꯟꯅꯕꯁꯤꯡ ꯐꯥꯗꯕꯒꯤ ꯃꯥꯌꯣꯛꯇ ꯇꯤꯗꯤꯝ ꯂꯝꯕꯤ ꯏꯀꯣꯅꯣꯃꯤꯛ ꯕ꯭ꯂꯣꯀꯦꯠ ꯍꯧꯈ꯭ꯔꯦ꯫ ꯑꯃꯗꯤ ꯅꯣꯔꯋꯦ ꯑꯃꯁꯨꯡ ꯏꯪꯂꯦꯟ ꯐꯤꯐꯥ ꯋꯥꯔꯜ ꯀꯞꯀꯤ ꯀ꯭ꯋꯥꯔꯇꯔ ꯐꯥꯏꯅꯦꯜ ꯆꯪꯈ꯭ꯔꯦ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫